ADIPNRVY ꯁ꯭ꯀꯤꯝꯒꯤ ꯃꯈꯥꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ ꯈꯣꯏꯖꯨꯃꯥꯟ ꯇꯧꯕꯨꯜ ꯈ꯭ꯋꯥꯁꯤꯐꯥꯏ ꯅꯥꯆꯧ ꯕꯤꯁꯅꯨꯄꯨꯔꯗ ꯂꯩꯔꯤꯕ ꯆꯍꯤ 60ꯒꯤ ꯃꯊꯛꯇ ꯂꯩꯔꯕ ꯑꯍꯜ ꯑꯣꯏꯔꯕ ꯃꯤꯑꯣꯏ 60ꯗ wheelchair, hearing aids, walking stick, foldable tripod, waist belt, spinal support, cervical collar, silicone cushion, walking stick with seat ꯑꯃꯗꯤ ꯐꯣꯜꯗꯦꯕꯜ ꯋꯥꯀꯔ ꯌꯦꯟꯊꯣꯛꯄꯒꯤ ꯊꯧꯔꯝ ꯑꯃ Artificial Limbs Manufacturing Corporation of India, PMDK ꯏꯝꯐꯥꯜꯅ ꯁꯤꯟꯗꯨꯅ ꯄꯂꯦꯝ ꯄꯟꯊꯧ ꯁꯪꯂꯦꯟ ꯑꯣꯜ ꯑꯦꯖ ꯍꯣꯝ, ꯈꯣꯏꯖꯨꯃꯥꯟ ꯇꯧꯕꯨꯜ, ꯕꯤꯁꯅꯨꯄꯨꯔ ꯗꯤꯁꯇ꯭ꯔꯤꯛꯇ ꯄꯥꯡꯊꯣꯛꯈ꯭ꯔꯦ꯫ ꯊꯧꯔꯝ ꯑꯗꯨꯗ ꯁ꯭ꯄꯦꯁꯦꯜ ꯋꯥꯀꯔ ꯂꯣꯏꯅꯅ ꯐꯣꯔꯃꯔ UP ꯑꯙ꯭ꯌꯛꯁ ꯊꯧꯕꯥꯜ T ꯅꯨꯡꯁꯤ, PPSꯀꯤ ꯄ꯭ꯔꯁꯤꯗꯦꯟꯠ TH ꯌꯥꯏꯃ, ꯂꯥꯌꯟ ꯀ꯭ꯂꯕꯁ ꯒ꯭ꯔꯦꯇꯔ ꯕꯤꯁꯅꯨꯄꯨꯔꯒꯤ ꯄ꯭ꯔꯁꯤꯗꯦꯟꯠ TH ꯁꯅꯥꯇꯣꯝꯕ ꯑꯃꯗꯤ ꯁꯤꯅꯤꯌꯔ ꯁꯤꯇꯤꯖꯦꯟ ꯐꯣꯔ ꯁꯣꯁꯥꯏꯇꯤꯁ ꯕꯤꯁꯅꯨꯄꯨꯔꯒꯤ ꯖꯣꯏꯟꯠ ꯁꯦꯀ꯭ꯔꯦꯇꯔꯤ M ꯋꯤꯜꯀꯤꯅ ꯑꯊꯣꯏꯕ ꯃꯤꯡꯊꯣꯜꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁꯣꯁꯤꯌꯦꯜ ꯋꯥꯀꯔ T ꯅꯨꯡꯁꯤꯅ ꯐꯣꯡꯗꯣꯔꯛꯈꯤꯕꯗ, ꯍꯦꯟꯅ ꯃꯁꯛ ꯊꯣꯛꯄ ꯕꯤꯁꯅꯨꯄꯨꯔ ꯗꯤꯁꯇ꯭ꯔꯤꯛ ꯂꯣꯏꯅꯅ ꯍꯣꯠꯅꯕꯗ ꯃꯤꯌꯥꯝꯒꯤꯗꯃꯛ ꯀꯠꯊꯣꯛꯂꯕ ꯃꯤꯑꯣꯏꯁꯤꯡ ꯑꯃꯠꯇ ꯑꯣꯏꯅ ꯊꯕꯛ ꯇꯧꯃꯤꯟꯅꯕ ꯆꯪꯏ꯫ ꯂꯣꯏꯅꯅ ꯑꯍꯟ ꯑꯣꯏꯁꯤꯜꯂꯛꯂꯕ ꯃꯇꯝꯗ ꯑꯩꯈꯣꯏꯒꯤ ꯆꯩꯁꯨ ꯑꯣꯏꯔꯛꯀꯗꯧꯔꯤꯕ ꯇꯨꯡꯒꯤ ꯌꯨꯝꯕꯤꯔꯦꯜꯁꯤꯡ ꯇꯤꯡꯖꯪ ꯀꯥꯏꯖꯪꯗꯕ ꯅꯍꯥꯁꯤꯡ ꯑꯣꯏꯅꯅꯕ ꯑꯩꯈꯣꯏ ꯈꯨꯗꯤꯡꯃꯛꯀꯤ ꯗꯥꯏꯇ꯭ꯌ ꯑꯗꯨ ꯂꯧꯃꯤꯟꯅꯁꯤ ꯍꯥꯏꯈꯤ꯫